ꯏꯪ ꯀꯨꯝꯖꯥ ꯂꯤꯁꯤꯡ ꯑꯅꯤ ꯀꯨꯟꯃꯔꯤꯒꯤ ꯖꯨꯂꯥꯏꯒꯤ ꯇꯥꯡ 9 ꯀꯥꯡ ꯅꯨꯃꯤꯠꯅꯤ. ꯅꯨꯃꯤꯠ ꯑꯁꯤꯗ ꯑꯦꯌꯔꯄꯣꯔꯠ ꯔꯣꯗ ꯇꯤꯗꯤꯝ ꯂꯥꯏꯟꯗ ꯑꯩꯈꯣꯏꯅ ꯁꯨꯝ ꯍꯥꯏꯊꯔꯛꯄꯗ ꯌꯥꯝꯅ ꯊꯥꯖꯗꯕ ꯃꯑꯣꯡ ꯑꯃꯗ ꯅꯣꯡꯆꯨꯞꯂꯝꯒꯤ ꯑꯣꯏꯕ ꯏꯁꯩ ꯅꯣꯡꯃꯥꯏꯒꯤ ꯈꯨꯠꯂꯥꯏ ꯑꯃꯠꯇ ꯁꯤꯖꯤꯟꯅꯗꯅ ꯂꯝꯗꯝꯁꯤꯒꯤ ꯃꯩꯇꯩ ꯄꯨꯡ ꯉꯥꯛꯇꯅ ꯀꯥꯡ ꯆꯤꯡꯂꯝꯕꯒꯤ ꯃꯐꯝ ꯑꯃ ꯑꯩꯈꯣꯏꯅ ꯂꯝꯕꯤꯗ ꯊꯦꯡꯅꯔꯛꯈꯤ. ꯍꯥꯏꯔꯤꯕ ꯀꯥꯡ ꯑꯁꯤ ꯍꯦꯛ ꯎꯔꯨꯕꯗꯒꯤ ꯑꯩꯍꯥꯛꯅ ꯂꯝꯗꯝ ꯑꯁꯤꯒꯤ ꯁꯪꯀ꯭ꯔꯤꯇꯟꯕꯨ ꯅꯨꯡꯁꯤꯖꯔꯨꯕ ꯄꯥꯝꯖꯔꯨꯕ ꯑꯃ ꯑꯣꯏꯅ ꯁꯛꯇꯝ ꯑꯁꯤꯒꯤ ꯃꯃꯤ ꯂꯧꯁꯤꯟꯖꯍꯧꯕꯅꯤ. ꯑꯃꯗꯤ ꯔꯊ ꯖꯇ꯭ꯔꯥ ꯀꯥꯡ ꯆꯤꯡꯕ ꯅꯨꯃꯤꯠ ꯑꯁꯤꯅ ꯂꯥꯛꯄꯗ ꯖꯒꯠꯀꯤ ꯃꯄꯨ ꯁ꯭ꯔꯤ ꯖꯒꯕꯣꯟꯙꯨꯅ ꯄꯨꯝꯅꯃꯛꯄꯨ ꯆꯥꯟꯕꯤꯕ ꯑꯣꯏꯔꯁꯅꯨ. ꯖೈ ꯁ꯭ꯔꯤ ꯖꯒꯟꯅꯥꯊ.